ꯍꯧꯈꯤꯕ ꯑꯣꯛꯇꯣꯕꯔ 31ꯗ ꯀꯣꯗꯣꯝ ꯈꯨꯂꯦꯟꯗꯒꯤ ꯕꯤ ꯔꯪꯒꯥꯎ ꯕ꯭ꯂꯦꯁꯟ ꯄꯥꯎꯃꯥꯏ ꯑꯃꯁꯨꯡ ꯂꯤꯌꯥꯏ ꯈꯨꯂꯦꯟꯗꯒꯤ ꯗꯥꯂꯧ ꯐꯧꯃꯥꯏ ꯑꯅꯤꯗ ꯁꯛꯈꯪꯗꯕ ꯈꯨꯠꯂꯥꯏ ꯄꯥꯏꯕ ꯃꯤꯑꯣꯏ ꯈꯔꯅ ꯇꯝꯊꯤꯅ ꯐꯨꯔꯛꯈꯤꯕꯒꯤ ꯊꯧꯑꯣꯡ ꯑꯗꯨ ꯑꯀꯟꯕ ꯃꯑꯣꯡꯗ ꯀꯟꯗꯦꯝ ꯇꯧꯏ ꯍꯥꯏꯅ ꯐꯦꯗꯔꯦꯁꯟ ꯑꯣꯐ ꯍꯥꯎꯃꯤꯒꯤ ꯖꯦꯅꯔꯦꯜ ꯁꯦꯀ꯭ꯔꯦꯇꯔꯤ ꯋꯥꯏ ꯁ꯭ꯌꯥꯝ ꯈꯨꯃꯟꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯃꯤꯑꯣꯏ ꯑꯅꯤ ꯑꯁꯤꯅ ꯌꯦꯜꯍꯧ ꯐꯨꯔꯨꯞꯀꯤ ꯃꯤꯑꯣꯏꯁꯤꯡꯅꯤ ꯍꯥꯏꯅ ꯁꯛ ꯇꯥꯛꯆꯔꯕ ꯐꯥꯎꯕ ꯈꯨꯠ ꯊꯥꯔꯛꯈꯤꯕ ꯑꯁꯤ ꯂꯥꯏꯕꯛ ꯊꯤꯕꯅꯤ꯫ ꯊꯧꯗꯣꯛ ꯑꯁꯤ ꯂꯝꯁꯥꯡꯒꯤ ꯃꯐꯝ ꯑꯃꯗ ꯊꯣꯛꯈꯤꯕꯅꯤ꯫ ꯐꯦꯗꯔꯦꯁꯟ ꯑꯣꯐ ꯍꯥꯎꯃꯤꯅ ꯂꯤꯁꯥꯡ ꯁꯤꯠꯅ ꯅꯣ your identity ꯍꯥꯏꯕ ꯊꯤꯝꯒꯤ ꯃꯈꯥꯗ ꯆꯠꯊꯔꯛꯂꯤꯕ ꯌꯦꯛ ꯁꯂꯥꯏ ꯂꯩꯕ ꯌꯦꯜꯍꯧꯃꯤꯁꯤꯡ ꯄꯨꯟꯁꯤꯟꯗꯨꯅ ꯌꯦꯛꯅꯕꯁꯤꯡꯕꯨ ꯊꯦꯡꯅꯒꯗꯕꯅꯤ ꯍꯥꯏꯕ ꯈꯣꯡꯊꯥꯡ ꯑꯁꯤꯗ ꯃꯁꯤꯒꯨꯝꯕ ꯊꯧꯗꯣꯛ ꯑꯁꯤꯅ ꯑꯆꯧꯕ ꯑꯀꯥꯏꯕ ꯄꯤꯔꯦ꯫ ꯀꯔꯤ ꯃꯔꯝꯒꯤ ꯑꯃꯗꯤ ꯀꯅꯥꯅ ꯄꯥꯎꯃꯥꯏ ꯌꯦꯜꯍꯧꯃꯤ ꯑꯅꯤ ꯑꯁꯤꯕꯨ ꯐꯨꯔꯛꯈꯤꯕꯅꯣ ꯑꯃꯗꯤ ꯃꯈꯣꯏꯗ ꯌꯥꯎꯕ ꯁꯦꯜ ꯃꯨꯜꯍꯧꯔꯤꯕꯅꯣ ꯍꯥꯏꯕꯗꯨ ꯃꯔꯤ ꯂꯩꯅꯕ ꯑꯣꯊꯣꯔꯤꯇꯤꯅ ꯊꯤꯗꯣꯛꯇꯨꯅ ꯐꯥꯒꯠꯄꯤꯌꯨ ꯑꯃꯗꯤ ꯂꯣꯒꯤ ꯃꯇꯨꯡ ꯏꯟꯅ ꯆꯩꯔꯥꯛ ꯐꯪꯍꯟꯕꯤꯌꯨ꯫ ꯌꯦꯜꯍꯧ ꯐꯨꯔꯨꯞ ꯄꯨꯝꯅꯃꯛ ꯍꯧꯔꯛꯐꯝ ꯑꯃꯠꯇꯅꯤ, ꯏ ꯑꯃꯠꯇꯅꯤ꯫ ꯃꯤꯇꯩ ꯌꯥꯎꯅ ꯌꯦꯛ ꯁꯂꯥꯏ ꯂꯩꯕ ꯐꯨꯔꯨꯞ ꯈꯨꯗꯤꯡꯃꯛ ꯍꯥꯎꯃꯤꯅꯤ ꯈꯪꯗꯅ ꯃꯁꯥꯒꯤ ꯉꯥꯏꯍꯥꯛꯀꯤ ꯑꯄꯥꯝꯕ ꯀꯂꯛ ꯌꯦꯡꯊꯤꯕꯅ ꯃꯥꯡ ꯊꯥꯗꯨꯅ ꯌꯦꯜꯍꯧꯃꯤ ꯑꯣꯏꯔꯤꯕ ꯃꯤꯗ ꯈꯨꯠ ꯊꯥꯕ ꯍꯥꯏꯕꯁꯤ ꯄꯨꯝꯅꯃꯛꯅ ꯀꯟꯗꯦꯝ ꯇꯧꯐꯝ ꯊꯣꯛꯏ꯫ ꯊꯧꯗꯣꯛ ꯑꯁꯤꯗ ꯆꯩꯊꯦꯡ ꯐꯪꯂꯤꯕ ꯏꯃꯨꯡ ꯃꯅꯨꯡꯒꯤ ꯑꯋꯥꯕꯗ ꯐꯦꯗꯔꯦꯁꯟ ꯑꯣꯐ ꯍꯥꯎꯃꯤꯅ ꯁꯔꯨꯛ ꯌꯥꯔꯤ꯫ ꯂꯥꯟꯒꯤ ꯃꯤꯡꯗ ꯂꯨꯠ ꯇꯧꯕ, ꯑꯀꯜ ꯑꯔꯤꯡ ꯁꯤꯡꯕ, ꯃꯄꯥ ꯃꯅꯥꯎ ꯃꯁꯛ ꯈꯪꯗꯕꯒꯤ ꯊꯕꯛꯁꯤꯡ ꯑꯁꯤ ꯃꯇꯨꯡꯗ ꯑꯃꯨꯛ ꯍꯟꯅ ꯊꯣꯛꯍꯟꯗꯅꯕ ꯑꯩꯈꯣꯏ ꯄꯨꯝꯅꯃꯛꯅ ꯆꯦꯛꯁꯤꯟꯕ ꯃꯊꯧ ꯇꯥꯔꯦ꯫ ꯐꯦꯗꯔꯦꯁꯟ ꯑꯣꯐ ꯍꯥꯎꯃꯤꯅ ꯃꯇꯝ ꯄꯨꯝꯕꯗ ꯑꯁꯤꯒꯨꯝꯕ ꯊꯧꯑꯣꯡꯁꯤꯡ ꯑꯁꯤꯒꯤ ꯃꯥꯌꯣꯛꯇ ꯂꯩꯒꯅꯤ꯫ ꯍꯧꯖꯤꯛ ꯇꯧꯔꯛꯂꯤꯕ ꯂꯥꯟ ꯑꯁꯤ ꯀꯨꯀꯤ ꯐꯣꯔꯦꯅꯔꯁꯤꯡꯅ ꯇꯧꯔꯛꯄꯅꯤ꯫ ꯆꯩꯔꯛ ꯑꯁꯤꯗ ꯍꯤꯡꯅꯕꯒꯤ ꯂꯥꯟꯐꯝꯗ ꯂꯂꯣꯟ ꯏꯇꯤꯛ ꯇꯧꯗꯨꯅ ꯏꯃꯨꯡ ꯄꯨꯖꯔꯤꯕ ꯌꯦꯜꯍꯧꯃꯤꯁꯤꯡꯗ ꯈꯨꯠ ꯊꯥꯗꯨꯅ ꯑꯩꯈꯣꯏ ꯃꯁꯦꯜ ꯅꯨꯡꯁꯤꯅꯗꯅꯕ ꯁꯤꯜꯂꯤꯕ ꯊꯧꯑꯣꯡ ꯄꯨꯝꯅꯃꯛꯇꯒꯤ ꯃꯇꯝ ꯄꯨꯝꯕꯗ ꯑꯩꯈꯣꯏꯅ ꯆꯦꯛꯁꯤꯟꯅ ꯂꯩꯕ ꯃꯊꯧ ꯇꯥꯏ ꯍꯥꯏꯅ ꯆꯦꯔꯣꯜ ꯑꯁꯤꯅ ꯃꯈꯥ ꯇꯥꯈꯤ꯫